ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯆꯤꯡꯒꯤ ꯗꯤꯁꯇ꯭ꯔꯤꯛꯁꯤꯡꯗ ꯊꯥꯗꯈꯤꯕ ꯆꯥꯎꯈꯠ ꯊꯧꯔꯥꯡꯒꯤ ꯔꯤꯄꯣꯔꯠ ꯄꯨꯊꯣꯛꯈ꯭ꯔꯦ꯫ ꯃꯅꯤꯄꯨꯔ ꯁꯔꯀꯥꯔꯒꯤ ꯁ꯭ꯄꯦꯁꯦꯜ ꯁꯦꯀ꯭ꯔꯦꯇꯔꯤ ꯇꯤ.ꯑꯦ. ꯍꯤꯜꯁ ꯑꯃꯗꯤ ꯗꯥꯏꯔꯦꯛꯇꯔꯒꯤ ꯊꯧꯁꯨ ꯄꯨꯔꯤꯕ ꯁꯤ. ꯑꯥꯔꯊꯔꯅ ꯆꯤꯡꯒꯤ ꯗꯤꯁꯇ꯭ꯔꯤꯛꯁꯤꯡꯗ ꯊꯥꯗꯈꯤꯕ ꯐꯟꯒꯤ ꯔꯤꯄꯣꯔꯠꯁꯤꯡ ꯄꯥꯎꯃꯤꯁꯤꯡꯒꯤ ꯃꯃꯥꯡꯗ ꯄꯨꯊꯣꯛꯈ꯭ꯔꯦ꯫ ꯕꯥꯕꯨꯄꯥꯔꯥꯗ ꯂꯩꯕ ꯑꯣꯜ ꯁꯦꯀ꯭ꯔꯦꯇꯔꯤꯌꯦꯠꯇ ꯄꯥꯡꯊꯣꯛꯈꯤꯕ ꯄꯥꯎꯃꯤꯁꯤꯡꯒ ꯎꯅꯕ ꯑꯃꯗ Committee to Examine the Fund Release for all the Hill District in the Stateꯀꯤ ꯆꯥꯎꯈꯠ ꯊꯧꯔꯥꯡꯒꯤ ꯊꯥꯗꯈꯤꯕ ꯁꯦꯟꯐꯝꯒꯤ ꯔꯤꯄꯣꯔꯠ ꯑꯗꯨꯗ ꯏꯪ 2011-2012ꯇꯒꯤꯅ 2020-2021 ꯐꯥꯎꯕꯒꯤ ꯃꯅꯨꯡꯗ ꯈ꯭ꯋꯥꯏꯗꯒꯤ ꯁꯦꯜ ꯌꯥꯝꯅ ꯆꯥꯗꯤꯡ ꯇꯧꯈꯤꯕ ꯆꯍꯤꯁꯤꯡ ꯑꯣꯏꯈꯤ꯫ ꯗꯤꯁꯇ꯭ꯔꯤꯛ ꯑꯅꯧꯕ ꯈꯥꯏꯗꯣꯔꯛꯄꯒꯤ ꯃꯇꯨꯡꯗꯗꯤ ꯔꯤꯄꯣꯔꯠ ꯑꯗꯨ ꯂꯧꯈꯠꯄ ꯂꯣꯏꯗ꯭ꯔꯤ ꯍꯥꯏꯅ ꯄꯥꯎꯒꯤ ꯃꯤꯐꯝ ꯑꯗꯨꯗ ꯐꯣꯡꯗꯣꯛꯈꯤ꯫ ꯑꯇꯣꯞꯄ ꯄꯥꯎ ꯑꯃꯅ, ꯃꯤꯌꯥꯝꯒꯤ ꯂꯨꯆꯤꯡꯕ ꯑꯣꯏꯒꯦ ꯍꯥꯏꯔꯕꯗꯤ ꯂꯨꯆꯤꯡꯕ ꯑꯣꯏꯕꯤꯌꯨ, ꯒꯨꯟꯗꯥ ꯇꯧꯕꯤꯒꯅꯨ, ꯅꯤꯁꯤꯀꯥꯟꯇ ꯁꯄꯝ꯫ ꯃꯤꯌꯥꯝꯒꯤ ꯂꯨꯆꯤꯡꯕ ꯑꯃ ꯑꯣꯏꯒꯦ ꯍꯥꯏꯅ ꯀꯦꯟꯗ꯭ꯔ ꯑꯃꯒꯤ ꯊꯣꯛꯂꯛꯂꯤꯕ ꯃꯤꯍꯨꯠꯁꯤꯡꯅ ꯂꯨꯆꯤꯡꯕꯒꯤ ꯊꯕꯛ ꯇꯧꯕꯤꯌꯨ, ꯒꯨꯟꯗꯥꯒꯤ ꯊꯕꯛ ꯇꯧꯗꯨꯅ ꯃꯤꯌꯥꯝꯗ ꯑꯀꯤ ꯑꯈꯪ ꯄꯣꯛꯍꯟꯕꯒꯤ ꯊꯕꯛ ꯊꯥꯗꯣꯛꯂꯁꯤ ꯍꯥꯏꯅ ꯀꯩꯁꯥꯝꯊꯣꯡ ꯀꯦꯟꯗ꯭ꯔꯒꯤ ꯏꯟꯇꯦꯟꯗꯤꯡ ꯀꯦꯟꯗꯤꯗꯦꯠ ꯑꯃ ꯑꯣꯏꯅ ꯆꯣꯡꯊꯣꯔꯛꯂꯤꯕ ꯅꯤꯁꯤꯀꯥꯟꯇ ꯁꯄꯝꯅ ꯑꯄꯤꯜ ꯇꯧꯈ꯭ꯔꯦ꯫ ꯇꯤꯝ ꯅꯤꯁꯤꯀꯥꯟꯇ ꯁꯄꯝꯅ ꯁꯤꯟꯗꯨꯅ ꯀꯩꯁꯥꯝꯊꯣꯡ ꯀꯦꯟꯗ꯭ꯔꯒꯤ ꯋꯥꯔꯗ ꯅꯝꯕꯔ 11 ꯑꯃꯁꯨꯡ 12ꯇ ꯇꯣꯉꯥꯟ ꯇꯣꯉꯥꯟꯕ ꯏꯂꯦꯛꯁꯟꯒꯤ ꯑꯣꯐꯤꯁ ꯅꯤꯄꯥꯟ ꯍꯥꯡꯗꯣꯛꯄꯒ ꯂꯣꯏꯅꯅ ꯃꯤꯌꯥꯝꯒꯤ ꯑꯣꯏꯕ ꯃꯤꯐꯝ ꯑꯃꯁꯨ ꯀꯩꯁꯥꯝꯊꯣꯡ ꯏꯔꯣꯝ ꯄꯨꯈ꯭ꯔꯤ ꯃꯄꯥꯜ ꯀꯝꯃꯨꯅꯤꯇꯤ ꯍꯣꯜꯗ ꯄꯥꯡꯊꯣꯛꯄ ꯊꯧꯔꯝꯒ ꯃꯔꯤ ꯂꯩꯅꯅ ꯂꯥꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯃꯥꯡꯗ ꯈꯠꯅ ꯆꯩꯅꯕ ꯊꯣꯛꯂꯤꯕꯁꯤ ꯂꯨꯆꯤꯡꯕꯁꯤꯡꯅ ꯐꯥꯊꯕꯤꯌꯨ ꯍꯥꯏꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯃꯤꯈꯜ ꯊꯦꯡꯅꯒꯦ ꯍꯥꯏꯅ ꯊꯣꯛꯂꯛꯂꯤꯕ ꯂꯨꯆꯤꯡꯕꯁꯤꯡꯅ ꯃꯤꯌꯥꯝꯅ ꯌꯥꯒꯗꯕ ꯃꯤꯌꯥꯝꯒꯤ ꯆꯥꯎꯈꯠ ꯊꯧꯔꯥꯡꯒꯤ ꯊꯕꯛꯇ ꯃꯥꯡꯖꯤꯜ ꯊꯥꯕꯤꯌꯨ꯫ ꯃꯗꯨꯒꯤ ꯑꯣꯟꯅ ꯇꯩꯅꯕꯗ ꯃꯁꯥ ꯃꯁꯥꯒꯤ ꯈꯨꯗꯣꯡꯆꯥꯕ ꯐꯪꯅꯕꯒꯤꯗꯃꯛꯇ ꯒꯨꯟꯗꯥ ꯁꯥꯗꯨꯅ ꯋꯥꯀꯔ ꯃꯁꯦꯜ ꯐꯨꯅꯕꯒꯤ ꯆꯠꯅꯕꯤ ꯑꯃ ꯂꯥꯛꯂꯤꯕꯁꯤ ꯃꯨꯊꯠꯅꯕ ꯍꯣꯠꯅꯃꯤꯟꯅꯁꯤ꯫ ꯂꯨꯆꯤꯡꯕ ꯍꯥꯏꯕꯁꯤ ꯃꯉꯣꯟꯗ ꯚꯣꯠ ꯄꯤꯔꯤꯕ ꯃꯤꯗꯨ ꯈꯛꯇꯒꯤ ꯅꯠꯇꯦ꯫ ꯀꯦꯟꯗ꯭ꯔꯒꯤ ꯋꯥꯐꯝꯗꯤ ꯂꯥꯞꯅ ꯊꯝꯈ꯭ꯔꯒ ꯃꯅꯤꯄꯨꯔꯒꯤ ꯃꯤꯄꯨꯝ ꯈꯨꯗꯤꯡꯃꯛꯄꯨ ꯅꯨꯡꯁꯤꯕ ꯉꯝꯕꯒꯤ ꯊꯧꯅꯥ ꯎꯠꯊꯣꯛꯄ ꯃꯊꯧ ꯇꯥꯏ꯫ ꯀꯩꯁꯥꯝꯊꯣꯡ ꯀꯦꯟꯗ꯭ꯔꯒꯤꯗꯃꯛ ꯃꯍꯥꯛꯅ ꯊꯣꯛꯂꯛꯂꯤꯕ ꯑꯁꯤ ꯁꯦꯜ ꯇꯥꯟꯒꯦ ꯍꯥꯏꯅ ꯊꯣꯛꯄ ꯅꯠꯇꯦ, ꯃꯤꯌꯥꯝꯒꯤ ꯁꯦꯕꯥ ꯇꯧꯒꯦ ꯍꯥꯏꯅ ꯊꯣꯛꯄꯅꯤ ꯍꯥꯏꯈꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯂꯩꯉꯥꯛꯅ ꯁꯦꯗꯨꯜ ꯇ꯭ꯔꯥꯏꯕꯀꯤ ꯏꯍꯧ ꯅꯝꯊꯅꯕ ꯍꯣꯠꯅꯕꯤꯒꯅꯨ, ꯃꯩꯇꯩꯒꯤ ꯁꯦꯗꯨꯜ ꯇ꯭ꯔꯥꯏꯕ ꯂꯤꯁꯇ ꯆꯜꯍꯜꯂꯨ ꯍꯥꯏꯅ ꯍꯧꯈꯤꯕ ꯆꯍꯤ ꯀꯌꯥꯗꯒꯤ ꯇꯛꯁꯤꯟꯗꯨꯅ ꯂꯥꯛꯂꯕꯁꯨ, ꯃꯅꯤꯄꯨꯔ ꯂꯩꯉꯥꯛꯅ ꯉꯁꯤ ꯐꯥꯎꯕꯗ ꯅꯥꯊꯩꯗꯨꯅ ꯊꯝꯕ ꯌꯥꯔꯣꯏ ꯍꯥꯏꯅ ꯃꯩꯇꯩ ꯀꯥꯎꯟꯁꯤꯜꯒꯤ ꯆꯤꯌꯔꯃꯦꯟ ꯍꯩꯀ꯭ꯔꯨꯖꯝ ꯅꯕꯁ꯭ꯌꯥꯝꯅ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯃꯤꯐꯝꯗ ꯅꯕꯁ꯭ꯌꯥꯝꯅ ꯍꯥꯏꯈꯤꯕꯗ, ꯉꯁꯤꯗꯒꯤ ꯆꯍꯤ ꯀꯌꯥꯒꯤ ꯃꯃꯥꯡꯗꯒꯤ ꯁꯦꯟꯁꯁꯀꯤ ꯑꯄꯨꯟꯕ ꯃꯤꯁꯤꯡꯗ ꯃꯩꯇꯩꯅ ꯆꯥꯗ 60ꯒꯤ ꯃꯈꯥꯗ ꯂꯩꯔꯝꯃꯤ꯫ ꯑꯗꯨꯕꯨ ꯏꯪ 2021ꯒꯤ ꯁꯦꯟꯁꯁꯇ ꯃꯩꯇꯩꯅ ꯆꯥꯗ 40ꯗ ꯍꯟꯊꯔꯛꯂꯤꯕꯁꯤ ꯆꯍꯤ ꯈꯔꯒꯤ ꯃꯇꯨꯡꯗꯗꯤ ꯃꯅꯤꯄꯨꯔꯗꯒꯤ ꯃꯩꯇꯩ ꯀꯧꯕ ꯐꯨꯔꯨꯞ ꯑꯃ ꯂꯩꯔꯝꯃꯤ ꯍꯥꯏꯕꯁꯤ ꯈꯪꯅꯔꯛꯇꯕꯁꯨ ꯌꯥꯔꯤ꯫ ꯍꯧꯖꯤꯛ ꯄꯥꯜꯂꯤꯕ ꯂꯩꯉꯥꯛ ꯑꯁꯤꯗ ꯌꯥꯎꯔꯤꯕ ꯂꯨꯆꯤꯡꯕꯁꯤꯡꯁꯨ ꯃꯩꯇꯩꯅ ꯉꯥꯛꯇꯅꯤ ꯍꯥꯏꯔꯗꯨꯅ ꯏꯁꯥꯒꯤ ꯐꯨꯔꯨꯞ ꯀꯟꯖꯅꯕ ꯋꯥꯈꯜ ꯑꯃꯠꯇ ꯌꯥꯎꯗꯅ ꯂꯨꯆꯤꯡꯕ ꯑꯣꯏꯔꯤꯕꯁꯤꯡ ꯑꯁꯤꯒꯤ ꯋꯥꯍꯟꯊꯣꯛ ꯀꯔꯤꯅꯣ? ꯃꯩꯇꯩꯕꯨ ꯁꯦꯗꯨꯜ ꯇ꯭ꯔꯥꯏꯕ ꯂꯤꯁꯇ ꯆꯜꯍꯟꯕꯗ ꯂꯩꯉꯥꯛ ꯑꯁꯤꯒꯤ ꯀꯔꯤ ꯃꯥꯡꯖꯕ ꯂꯩꯕꯒꯦ ꯍꯥꯏꯅꯁꯨ ꯄꯥꯎꯒꯤ ꯃꯤꯐꯝ ꯑꯗꯨꯗ ꯐꯣꯡꯗꯣꯛꯈꯤ ꯍꯥꯏꯔꯤ꯫ ꯃꯈꯥ ꯆꯠꯊꯔꯛꯄ ꯑꯣꯏꯅ ꯉꯁꯤ ꯁ꯭ꯇꯦꯠꯁꯤꯒꯤ ꯑꯣꯏꯔꯤꯕ ꯀꯣꯚꯤꯗ-19 ꯑꯞꯗꯦꯠ ꯃꯌꯥꯝꯗ ꯊꯝꯖꯔꯝꯒꯦ꯫ ꯉꯁꯤ ꯁ꯭ꯇꯦꯠꯁꯤꯒꯤ ꯑꯣꯏꯔꯤꯕ ꯄꯣꯖꯤꯇꯤꯚꯤꯇꯤ ꯔꯦꯠꯁꯤ 2.9% ꯂꯩꯔꯤ꯫ ꯑꯗꯨꯒ ꯑꯄꯨꯟꯕ ꯑꯣꯏꯅ ꯃꯤꯑꯣꯏ ꯉꯁꯤ 53 ꯅꯧꯅ ꯀꯣꯚꯤꯗ-19ꯅ ꯄꯣꯖꯤꯇꯤꯚ ꯑꯣꯏꯕ ꯊꯦꯡꯅꯔꯦ, ꯑꯗꯨꯒ ꯃꯤꯑꯣꯏ ꯑꯃꯅ ꯀꯣꯚꯤꯗ-19ꯅ ꯄꯣꯖꯤꯇꯤꯚ ꯑꯣꯏꯕ ꯂꯩꯈꯤꯗ꯭ꯔꯦ꯫ ꯑꯄꯨꯟꯕ ꯑꯣꯏꯅ ꯉꯁꯤ ꯃꯤꯑꯣꯏ 1829ꯅ ꯀꯣꯚꯤꯗ ꯇꯦꯁ ꯇꯧꯈ꯭ꯔꯦ ꯍꯥꯏꯔꯤ꯫ ꯉꯁꯤ ꯀꯣꯚꯤꯗ-19ꯅ ꯄꯣꯖꯤꯇꯤꯚ ꯑꯣꯏꯔꯛꯈ꯭ꯔꯕ ꯃꯤꯑꯣꯏ 53 ꯑꯁꯤ ꯕꯤꯁꯅꯨꯄꯨꯔꯗꯒꯤ ꯑꯅꯤ, ꯆꯥꯟꯗꯦꯜꯗꯒꯤ ꯑꯅꯤ, ꯏꯝꯐꯥꯜ ꯏꯁꯇꯒꯤ 15, ꯏꯝꯐꯥꯜ ꯋꯦꯁꯇꯒꯤ 29, ꯀꯛꯆꯤꯡꯗꯒꯤ ꯑꯃ, ꯇꯃꯦꯡꯂꯣꯡꯗꯒꯤ ꯑꯃ, ꯊꯧꯕꯥꯜꯗꯒꯤ ꯑꯃ, ꯎꯈ꯭ꯔꯨꯜꯗꯒꯤ ꯑꯅꯤ, ꯄꯨꯟꯅ ꯃꯤꯑꯣꯏ 53ꯅꯤ ꯍꯥꯏꯅ ꯔꯤꯄꯣꯔꯠ ꯇꯧꯔꯤ꯫ ꯑꯗꯨꯒ ꯉꯁꯤ ꯀꯣꯚꯤꯗ-19ꯅ ꯄꯣꯖꯤꯇꯤꯚ ꯑꯣꯏꯗꯨꯅ ꯂꯩꯈꯤꯗ꯭ꯔꯕ ꯃꯤꯑꯣꯏ ꯑꯃ ꯑꯁꯤꯅ ꯏꯝꯐꯥꯜ ꯏꯁꯇꯒꯤꯅꯤ ꯍꯥꯏꯅ ꯀ꯭ꯂꯦꯝ ꯇꯧꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯣꯔꯦꯗ ꯗꯦꯡꯒꯤ ꯂꯥꯏꯆꯠ ꯄꯥꯛ ꯁꯟꯅ ꯁꯟꯗꯣꯔꯛꯂꯦ, ꯃꯤꯑꯣꯏ ꯃꯔꯤ ꯃꯣꯔꯦ ꯍꯣꯁꯄꯤꯇꯥꯜꯗ ꯂꯩꯈꯠꯅꯈ꯭ꯔꯦ꯫ ꯀꯣꯚꯤꯗ-19ꯒꯤ ꯋꯦꯚ ꯃꯥꯌꯣꯛꯅꯔꯤꯉꯩ ꯆꯩꯔꯛꯇ ꯍꯧꯖꯤꯛ ꯑꯃꯨꯛ ꯁ꯭ꯇꯦꯠ ꯑꯁꯤꯒꯤ ꯇꯣꯉꯥꯟ ꯇꯣꯉꯥꯟꯕ ꯃꯐꯝ ꯀꯌꯥꯗ ꯀꯥꯡꯗꯒꯤ ꯁꯟꯗꯣꯔꯛꯄ ꯗꯦꯡꯒꯤ ꯂꯥꯏꯆꯠꯁꯨ ꯄꯥꯛ ꯁꯟꯅ ꯁꯟꯗꯣꯔꯛꯂꯤ꯫ ꯕꯣꯔꯗꯔ ꯇꯥꯎꯟ ꯑꯃ ꯑꯣꯏꯔꯤꯕ ꯃꯣꯔꯦꯗꯁꯨ ꯂꯥꯏꯆꯠ ꯑꯁꯤꯅ ꯅꯥꯕ ꯃꯤꯑꯣꯏ ꯃꯔꯤ ꯉꯁꯤꯗꯒꯤ ꯃꯣꯔꯦ ꯍꯣꯁꯄꯤꯇꯥꯜꯗ ꯂꯩꯈꯠꯅꯈ꯭ꯔꯦ꯫ ꯃꯤꯑꯣꯏꯁꯤꯡ ꯑꯗꯨ ꯃꯣꯔꯦꯒꯤ ꯇꯣꯉꯥꯟ ꯇꯣꯉꯥꯟꯕ ꯃꯐꯝ ꯑꯅꯤꯗ ꯂꯅꯥꯏ ꯑꯣꯏꯅ ꯍꯥꯡꯂꯤꯕ ꯑꯜꯇꯤꯃꯦꯠ ꯗꯥꯏꯒꯅꯣꯁꯤꯁ ꯁꯦꯟꯇꯔ ꯑꯃꯗꯤ ꯀ꯭ꯂꯤꯅꯤꯛ ꯑꯦꯟ ꯗꯥꯏꯒꯅꯣꯁꯇꯤꯛ ꯁꯦꯟꯇꯔ ꯍꯥꯏꯅ ꯀꯧꯕ ꯃꯐꯝꯁꯤꯡ ꯑꯁꯤꯗ ꯔꯦꯄꯤꯗ ꯇꯦꯁ ꯇꯧꯕꯗ ꯗꯦꯡꯒꯤ ꯄꯣꯖꯤꯇꯤꯚ ꯑꯣꯏꯔꯦ ꯍꯥꯏꯅ ꯀꯟꯐꯔꯝ ꯇꯧꯈꯤꯕꯅꯤ꯫ ꯍꯥꯏꯔꯤꯕ ꯃꯤꯑꯣꯏ ꯃꯔꯤ ꯑꯗꯨꯒꯤ ꯃꯅꯨꯡꯗ ꯃꯤꯑꯣꯏ ꯑꯍꯨꯝꯗꯤ ꯃꯣꯔꯦ ꯋꯥꯔꯗ ꯅꯝꯕꯔ 5ꯇꯒꯤ ꯑꯅꯤ ꯑꯃꯗꯤ ꯃꯣꯔꯦ ꯋꯥꯔꯗ ꯅꯝꯕꯔ 7ꯗꯒꯤ ꯑꯃꯅꯤ꯫ ꯃꯈꯣꯏ ꯃꯣꯔꯦꯒꯤ ꯂꯅꯥꯏ ꯗꯣꯛꯇꯔ ꯑꯃꯗ ꯃꯁꯥ ꯉꯝꯗꯕꯗꯒꯤ ꯌꯦꯡꯂꯨꯕ ꯃꯇꯝꯗ ꯗꯦꯡꯒꯤ ꯑꯣꯏꯔꯝꯒꯅꯤ ꯆꯤꯡꯅꯗꯨꯅ ꯃꯣꯔꯦ PHC ꯃꯃꯥꯡꯗ ꯂꯩꯕ ꯂꯅꯥꯏ ꯑꯣꯏꯅ ꯍꯥꯡꯕ ꯑꯜꯇꯤꯃꯦꯠ ꯗꯥꯏꯒꯅꯣꯁꯤꯁ ꯑꯁꯤꯗ ꯗꯦꯡꯒꯤ ꯇꯦꯁ ꯇꯧꯕꯗ ꯄꯣꯖꯤꯇꯤꯚ ꯑꯣꯏꯔꯦ ꯍꯥꯏꯕ ꯈꯪꯕ ꯉꯝꯈꯤ ꯍꯥꯏꯅ ꯄꯥꯎꯁꯤꯅ ꯐꯣꯡꯗꯣꯔꯛꯂꯤ꯫ ꯃꯔꯛ ꯊꯠꯅ ꯁ꯭ꯇꯦꯠꯁꯤꯒꯤ ꯋꯥꯡꯃꯗ ꯊꯣꯛꯄ ꯑꯇꯣꯞꯄ ꯄꯥꯎ ꯈꯔꯅ, ꯅꯣꯔꯠ ꯇ꯭ꯔꯤꯄꯨꯔꯥꯗ ꯂꯥꯏꯁꯪ ꯑꯃꯗꯤ ꯗꯨꯀꯥꯟ ꯀꯌꯥ ꯃꯩ ꯆꯥꯛꯈ꯭ꯔꯦ꯫ ꯅꯣꯔꯠ ꯇ꯭ꯔꯤꯄꯨꯔꯥꯗ ꯂꯩꯕ ꯂꯥꯏꯁꯪ ꯑꯃꯗꯤ ꯗꯨꯀꯥꯟ ꯀꯌꯥ ꯃꯩ ꯆꯥꯛꯈ꯭ꯔꯦ꯫ ꯊꯧꯗꯣꯛ ꯑꯁꯤ ꯕꯤꯁ꯭ꯋ ꯍꯤꯟꯗꯨ ꯄꯔꯤꯁꯠꯀꯤ ꯔꯦꯂꯤ ꯃꯅꯨꯡꯗ ꯊꯣꯛꯈꯤꯕꯅꯤ ꯍꯥꯏꯔꯤ꯫ ꯍꯟꯗꯛꯇ ꯕꯪꯒ꯭ꯂꯥꯗꯦꯁꯇ ꯍꯤꯟꯗꯨꯒꯤ ꯂꯥꯏꯁꯪ ꯀꯌꯥ ꯂꯝꯍꯦꯟ ꯇꯨꯍꯦꯟꯕꯁꯤꯡꯅ ꯃꯩ ꯊꯥꯈꯤꯕ ꯊꯧꯗꯣꯛ ꯑꯗꯨꯒꯤ ꯃꯇꯨꯡꯗ ꯍꯥꯏꯔꯤꯕ ꯊꯧꯗꯣꯛ ꯑꯁꯤ ꯇ꯭ꯔꯤꯄꯨꯔꯥꯗ ꯆꯠꯊꯔꯛꯈꯤꯕꯅꯤ꯫ ꯃꯩ ꯆꯥꯛꯈꯤꯕ ꯑꯗꯨꯗ ꯂꯨꯄꯥ ꯀ꯭ꯔꯣꯔ ꯀꯌꯥꯒꯤ ꯃꯥꯜ ꯆꯥꯡ ꯀꯌꯥ ꯇꯨꯝꯈ꯭ꯔꯦ ꯍꯥꯏꯅꯁꯨ ꯑꯦꯖꯦꯟꯁꯤꯒꯤ ꯄꯥꯎꯅꯁꯨ ꯃꯈꯥ ꯇꯥꯅ ꯐꯣꯡꯗꯣꯔꯛꯂꯤ꯫ ꯑꯃꯔꯣꯝꯗꯅ, ꯁꯨꯗꯥꯟꯗ ꯂꯥꯟꯃꯤꯅ ꯅꯣꯡꯃꯩ ꯀꯥꯞꯄꯗ ꯃꯤꯑꯣꯏ 10 ꯁꯤꯔꯦ꯫ ꯁꯨꯗꯥꯟꯗ ꯂꯥꯟꯃꯤꯅ ꯁꯔꯀꯥꯔꯒꯤ ꯃꯥꯌꯣꯛꯇ ꯂꯩꯕ ꯄ꯭ꯔꯣꯇꯦꯁꯇꯔꯁꯤꯡꯒꯤ ꯃꯥꯌꯣꯛꯇ ꯆꯠꯊꯈꯤꯕ ꯍꯤꯡꯁꯥꯒꯤ ꯊꯧꯗꯣꯛꯇ ꯃꯤꯑꯣꯏ 10 ꯁꯤꯔꯦ, ꯀꯌꯥ ꯑꯃ ꯑꯁꯣꯛ ꯁꯣꯛꯂꯦ ꯍꯥꯏꯅ ꯑꯦꯖꯦꯟꯁꯤꯒꯤ ꯄꯥꯎꯅ ꯍꯥꯏꯔꯤ꯫ ꯊꯧꯗꯣꯛ ꯑꯁꯤ ꯁꯔꯀꯥꯔꯒꯤ ꯃꯥꯌꯣꯛꯇ ꯂꯩꯕ ꯄ꯭ꯔꯣ ꯗꯦꯃꯣꯀ꯭ꯔꯦꯁꯤꯒꯤ ꯃꯤꯑꯣꯏ ꯆꯥ ꯀꯌꯥꯅ ꯄ꯭ꯔꯣꯇꯦꯁ ꯔꯦꯂꯤ ꯂꯥꯛꯄꯗ ꯄꯨꯂꯤꯁ ꯑꯃꯗꯤ ꯂꯥꯟꯃꯤꯅ ꯃꯗꯨꯒꯤ ꯃꯥꯌꯣꯛꯇ ꯅꯣꯡꯃꯩ ꯀꯥꯞꯁꯤꯟꯕꯗ ꯃꯤꯑꯣꯏ 10 ꯁꯤꯔꯒ ꯀꯌꯥ ꯑꯃ ꯑꯁꯣꯛ ꯑꯄꯟ ꯅꯪꯈꯤꯕꯅꯤ꯫ ꯑꯁꯣꯛꯄꯁꯤꯡ ꯑꯗꯨꯒꯤ ꯃꯅꯨꯡꯗ ꯐꯤꯕꯝ ꯂꯨꯕ ꯀꯌꯥ ꯌꯥꯎꯏ ꯍꯥꯏꯅꯁꯨ ꯄꯥꯎꯁꯤꯅ ꯃꯈꯥ ꯇꯥꯔꯤ꯫ ꯑꯇꯣꯞꯄ ꯄꯥꯎ ꯑꯃꯅ ꯑꯃꯨꯛ, ꯄꯨꯂꯤꯁꯅ ꯇꯦꯔꯣꯔꯤꯁ ꯑꯃ ꯍꯥꯠꯈ꯭ꯔꯦ꯫ ꯖꯝꯃꯨ ꯀꯥꯁꯃꯤꯔꯒꯤ ꯕꯥꯔꯥꯃꯨꯂꯥ ꯖꯤꯂꯥꯗ ꯁꯦꯀ꯭ꯌꯨꯔꯤꯇꯤ ꯐꯣꯔꯁꯀ ꯈꯨꯠ ꯊꯣꯛꯅꯕꯗ ꯇꯦꯔꯣꯔꯤꯁ ꯑꯃ ꯁꯤꯔꯦ꯫ ꯃꯉꯣꯟꯗꯒꯤ ꯅꯣꯡꯃꯩ ꯑꯃꯗꯤ ꯍꯦꯟ ꯒ꯭ꯔꯦꯅꯦꯗ ꯐꯪꯂꯦ꯫ ꯂꯩꯈꯤꯗ꯭ꯔꯕ ꯇꯦꯔꯣꯔꯤꯁ ꯑꯗꯨ ꯃꯃꯤꯡ ꯃꯊꯥ ꯆꯞ ꯆꯥꯅ ꯈꯪꯗ꯭ꯔꯕꯁꯨ ꯂꯁꯀꯔ-ꯏ-ꯇꯣꯏꯕꯒꯤ ꯇꯦꯔꯣꯔꯤꯁ ꯑꯣꯏꯒꯅꯤ ꯄꯥꯅꯔꯤ꯫ ꯃꯍꯥꯛ ꯇꯣꯉꯥꯟ ꯇꯣꯉꯥꯟꯕ ꯃꯐꯝꯁꯤꯡꯗ ꯕꯣꯝ ꯄꯣꯈꯥꯏꯅꯅꯕ ꯄ꯭ꯂꯥꯟ ꯇꯧꯔꯝꯕꯅꯤ ꯍꯥꯏꯕꯁꯨ ꯈꯪꯕ ꯉꯝꯂꯦ ꯍꯥꯏꯅ ꯄꯥꯎꯁꯤꯅ ꯃꯈꯥ ꯇꯥꯅ ꯔꯤꯄꯣꯔꯠ ꯇꯧꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯈꯔꯅ, ꯃꯁꯥ ꯃꯎ ꯐꯕ ꯃꯅꯤꯄꯨꯔ ꯈꯨꯟꯅꯥꯏ ꯑꯃ ꯑꯣꯏꯅꯕ ꯆꯤꯐ ꯃꯤꯅꯤꯁꯇꯔ ꯍꯦꯜꯊ ꯐꯣꯔ ꯑꯣꯜꯒꯤ ꯈꯨꯗꯣꯡꯆꯥꯕ ꯃꯤꯌꯥꯝꯅ ꯃꯄꯨꯡ ꯐꯥꯅ ꯂꯧꯕꯤꯅꯕ ꯆꯤꯐ ꯃꯤꯅꯤꯁꯇꯔꯅ ꯑꯄꯤꯜ ꯇꯧꯔꯛꯂꯤ꯫ ꯃꯅꯤꯄꯨꯔꯗ ꯂꯩꯔꯤꯕ ꯃꯤꯌꯥꯝꯕꯨ ꯃꯁꯥ ꯃꯎ ꯐꯅ ꯂꯩꯅꯕ ꯃꯅꯤꯄꯨꯔ ꯂꯩꯉꯥꯛꯅ ꯄꯥꯏꯈꯠꯂꯛꯂꯤꯕ CM health four all ꯁ꯭ꯀꯤꯝꯒꯤ ꯈꯨꯗꯣꯡꯆꯥꯕ ꯃꯅꯤꯄꯨꯔ ꯃꯤꯌꯥꯝ ꯄꯨꯝꯕꯅ ꯂꯧꯕꯤꯅꯕ ꯆꯤꯐ ꯃꯤꯅꯤꯁꯇꯔ ꯑꯦꯟ ꯕꯤꯔꯦꯟꯅ ꯃꯅꯤꯄꯨꯔ ꯃꯤꯌꯥꯝꯗ ꯑꯄꯤꯜ ꯇꯧꯔꯛꯂꯤ꯫ ꯆꯤꯐ ꯃꯤꯅꯤꯁꯇꯔꯅ ꯃꯤꯌꯥꯝꯗ ꯁꯣꯁꯤꯌꯦꯜ ꯃꯤꯗꯤꯌꯥꯒꯤ ꯈꯨꯠꯊꯥꯡꯗ ꯇꯧꯔꯛꯂꯤꯕ ꯑꯄꯤꯜ ꯑꯁꯤꯅ ꯍꯥꯏꯔꯤꯕꯗꯤ, ꯕꯤꯖꯦꯄꯤꯅ ꯂꯨꯆꯤꯡꯕ ꯂꯩꯉꯥꯛ ꯑꯁꯤꯅ ꯆꯍꯤ 4.5 ꯍꯦꯟꯅ ꯂꯩꯉꯥꯛ ꯁꯥꯁꯟꯒꯤ ꯊꯕꯛ ꯇꯧꯔꯛꯄ ꯑꯁꯤꯗ ꯂꯝꯗꯝ ꯑꯁꯤꯒꯤ ꯂꯩꯇ ꯂꯥꯏꯔ ꯑꯋꯥ ꯑꯅꯥ ꯇꯥꯔꯕ ꯄ꯭ꯔꯖꯥ ꯃꯤꯌꯥꯝꯒꯤꯗꯃꯛꯇ ꯃꯅꯤꯄꯨꯔ ꯂꯩꯉꯥꯛꯅ ꯑꯉꯝꯕ ꯁꯦꯕꯥ ꯇꯧꯗꯨꯅ ꯂꯥꯛꯂꯤ꯫ ꯃꯁꯤꯒꯤ ꯈꯨꯗꯝ ꯍꯥꯏꯕꯕꯨ ꯆꯤꯐ ꯃꯤꯅꯤꯁꯇꯔ ꯍꯛꯁꯦꯜ ꯇꯦꯡꯕꯥꯡꯒꯤ ꯃꯈꯥꯗ ꯂꯨꯄꯥ ꯂꯥꯈ 2, ꯄ꯭ꯔꯥꯏꯝ ꯃꯤꯅꯤꯁꯇꯔ ꯑꯌꯨꯁꯃꯥꯟ ꯚꯥꯔꯠꯀꯤ ꯃꯈꯥꯗ ꯂꯨꯄꯥ ꯂꯥꯈ 5ꯒꯤ ꯂꯥꯌꯦꯡꯅꯕꯒꯤ ꯇꯣꯉꯥꯟ ꯇꯦꯡꯕꯥꯡ ꯐꯪꯍꯜꯂꯤ꯫ ꯃꯁꯤꯗ ꯅꯠꯇꯅ ꯑꯅꯧꯕ ꯑꯣꯜ ꯑꯦꯖ ꯁ꯭ꯀꯤꯝ, ꯁꯣꯏꯅꯥꯏꯔꯕꯁꯤꯡꯒꯤꯗꯃꯛꯇ ꯑꯈꯟꯅꯕ ꯇꯦꯡꯕꯥꯡ ꯁ꯭ꯀꯤꯝ, ꯁ꯭ꯀꯨꯜ ꯐꯒꯠꯍꯟꯁꯤ ꯑꯃꯁꯨꯡ ꯁ꯭ꯇꯦꯠ ꯄꯨꯜꯂꯒ ꯄ꯭ꯔꯥꯏꯝ ꯃꯤꯅꯤꯁꯇꯔꯒꯤ ꯃꯤꯠꯌꯦꯡ ꯃꯈꯥꯗ ꯂꯧꯃꯤꯁꯤꯡꯒꯤ ꯃꯇꯦꯡ ꯄꯥꯡꯂꯤ꯫ ꯃꯅꯤꯄꯨꯔꯗꯁꯨ ꯁ꯭ꯇꯥꯔꯠ ꯑꯞ ꯁ꯭ꯀꯤꯝꯒꯤ ꯃꯈꯥꯗ ꯂꯩꯉꯥꯛꯅ ꯕꯦꯖ ꯂꯣꯟ, ꯁꯣꯐ ꯂꯣꯟꯅꯆꯤꯡꯕ ꯄꯤꯗꯨꯅ ꯂꯝꯗꯝ ꯑꯁꯤꯒꯤ ꯇꯣꯉꯥꯟ ꯇꯣꯉꯥꯟꯕ ꯈꯨꯠꯁꯥ ꯍꯩꯔꯕꯁꯤꯡꯕꯨ ꯊꯧꯒꯠꯇꯨꯅ ꯂꯥꯛꯂꯤ ꯍꯥꯏꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯗ꯭ꯔꯒ ꯂꯂꯣꯟꯕ ꯑꯃ ꯄꯨꯂꯤꯁꯅ ꯃꯈꯣꯡꯗ ꯅꯣꯡꯃꯩꯅ ꯀꯥꯞꯂꯕ ꯃꯇꯨꯡꯗ ꯂꯨꯄꯥ ꯂꯥꯈ 9 ꯂꯣꯝꯒꯤ ꯗ꯭ꯔꯒ ꯑꯃꯗꯤ ꯅꯣꯡꯃꯩꯒ ꯀꯣꯟꯅꯅ ꯐꯥꯔꯦ ꯍꯥꯏꯔꯤ꯫ ꯗ꯭ꯔꯒ ꯁꯄ꯭ꯂꯥꯏ ꯇꯧꯕꯗ ꯃꯃꯤꯡ ꯂꯩꯔꯕ ꯄꯨꯂꯤꯁꯅ ꯐꯥꯅꯕ ꯀꯣꯏꯇꯥꯟ ꯇꯥꯟꯅꯔꯤꯕ ꯃꯤꯑꯣꯏ ꯑꯃ ꯉꯁꯤ ꯑꯌꯨꯛ ꯑꯉꯟꯕꯗ ꯄꯨꯂꯤꯁꯅ ꯅꯣꯡꯃꯩꯅ ꯀꯥꯞꯂꯕ ꯃꯇꯨꯡꯗ ꯃꯍꯥꯛꯅ ꯄꯨꯔꯝꯕ ꯗ꯭ꯔꯒ ꯑꯃꯗꯤ ꯅꯣꯡꯃꯩꯒ ꯀꯣꯟꯅꯅ ꯑꯁꯥꯝꯒꯤ ꯄꯨꯂꯤꯁꯅ ꯐꯒꯠꯄ ꯉꯝꯈ꯭ꯔꯦ꯫ ꯃꯃꯤꯡ ꯂꯩꯔꯕ ꯗ꯭ꯔꯒ ꯂꯂꯣꯟꯕ ꯑꯁꯤ ꯃꯥꯏ ꯄꯥꯛꯅ ꯐꯒꯠꯄ ꯉꯝꯈꯤꯕ ꯑꯁꯤ ꯑꯁꯥꯝꯒꯤ ꯅꯥꯒꯥꯎꯟꯗ ꯊꯣꯛꯈꯤꯕꯅꯤ꯫ ꯗ꯭ꯔꯒ ꯑꯃꯗꯤ ꯅꯣꯡꯃꯩꯒ ꯀꯣꯟꯅꯅ ꯐꯥꯔꯕ ꯗ꯭ꯔꯒ ꯁꯄ꯭ꯂꯥꯏꯌꯔ ꯑꯗꯨꯒꯤ ꯃꯃꯤꯡ ꯁꯥꯏꯖꯨꯜ ꯏꯁꯂꯥꯝ ꯀꯧꯏ꯫ ꯅꯥꯒꯥꯎꯟ ꯗꯤꯁꯇ꯭ꯔꯤꯛꯀꯤ ꯃꯅꯨꯡ ꯆꯟꯅ ꯕꯥꯇꯥꯗ꯭ꯔꯥꯕꯥꯗꯒꯤꯅꯤ꯫ ꯃꯉꯣꯟꯗꯒꯤ ꯂꯨꯄꯥ ꯂꯥꯈ 9 ꯂꯣꯝꯒꯤ ꯚꯦꯂꯨ ꯑꯣꯏꯒꯗꯕ ꯗ꯭ꯔꯒ ꯑꯃꯗꯤ .22ꯒꯤ ꯄꯤꯁꯇꯣꯜ ꯑꯃ ꯀꯥꯞꯄ ꯌꯥꯔꯤꯕ ꯃꯔꯨ ꯃꯔꯤ ꯔꯤꯀꯣꯚꯔ ꯇꯧꯔꯦꯁꯨ ꯍꯥꯏꯔꯤ꯫ ꯅꯥꯒꯥꯎꯟ ꯄꯨꯂꯤꯁꯀꯤ ꯄꯥꯎꯒꯤ ꯃꯇꯨꯡ ꯏꯟꯅꯗꯤ ꯐꯥꯔꯕ ꯗ꯭ꯔꯒ ꯁꯄ꯭ꯂꯥꯏꯌꯔ ꯁꯥꯏꯖꯨꯜ ꯏꯁꯂꯥꯝꯕꯨ ꯄꯨꯂꯤꯁꯅ ꯐꯥꯅꯕ ꯍꯣꯠꯅꯕ ꯃꯇꯝꯗ ꯃꯍꯥꯛꯅ ꯄꯨꯂꯤꯁ ꯇꯝꯅ ꯅꯣꯡꯃꯩ ꯀꯥꯞꯁꯤꯜꯂꯛꯄꯗꯒꯤ ꯄꯨꯂꯤꯁꯅ ꯍꯟꯗꯨꯅ ꯀꯥꯞꯄ ꯁꯥꯏꯖꯨꯜ ꯏꯁꯂꯥꯝꯒꯤ ꯃꯈꯣꯡꯗ ꯅꯣꯡꯃꯩꯅ ꯄꯥꯟꯗꯨꯅ ꯁꯣꯛꯄꯗꯒꯤ ꯃꯍꯥꯛꯄꯨ ꯐꯥꯕ ꯉꯝꯈꯤꯕꯅꯤ꯫ ꯃꯍꯥꯛ ꯃꯇꯝ ꯈꯔꯒꯤ ꯃꯃꯥꯡꯗꯁꯨ ꯗ꯭ꯔꯒꯀ ꯃꯔꯤ ꯂꯩꯅꯕ ꯀꯦꯁꯇ ꯄꯨꯂꯤꯁꯅ ꯐꯥꯗꯨꯅ ꯖꯦꯜꯗ ꯂꯩꯔꯨꯕꯗꯒꯤ ꯊꯥꯗꯣꯔꯛꯄꯗ ꯉꯥꯏꯔꯤꯕꯅꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯄꯥꯎꯁꯤ ꯃꯇꯥꯡ ꯑꯁ꯭ꯋꯥꯏ ꯂꯣꯏꯁꯤꯟꯖꯔꯒꯦ꯫ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ ꯃꯇꯝ ꯃꯇꯝꯒꯤ ꯃꯔꯨꯑꯣꯏꯕ ꯏ-ꯄꯥꯎꯁꯤꯡ ꯃꯌꯥꯝꯗ ꯂꯦꯞꯇꯅ ꯑꯞꯗꯦꯠ ꯄꯤꯖꯔꯛꯀꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯗ ꯊꯝꯖꯔꯤ꯫ And thank you.